ꯃꯊꯪꯒꯤ ꯅꯨꯃꯤꯠꯅꯤ ꯀꯣꯂꯦꯖꯇꯅꯤ ꯄꯨꯟꯁꯤꯕ ꯍꯥꯟꯅꯒꯨꯝ ꯊꯥꯖꯕꯨ ꯉꯥꯏꯗꯨꯅ ꯂꯩꯔꯤ ꯀ꯭ꯂꯥꯁ ꯂꯣꯏꯔꯗꯨꯅ ꯃꯌꯥꯝ ꯊꯣꯛꯅꯔꯛꯏ ꯄꯨꯟꯁꯤꯕꯅ ꯂꯦꯞꯇꯨꯅ ꯂꯩꯔꯤꯕꯗꯣ ꯃꯈꯣꯏ ꯂꯣꯏꯅ ꯎꯔꯦ ꯄꯨꯔꯅꯤꯃꯥꯅ ꯅꯣꯏ ꯄꯤꯁꯦ ꯑꯥꯗ ꯂꯩꯔꯦ ꯊꯥꯔꯤꯛ ꯊꯥꯅ ꯋꯥꯡꯒ ꯆꯥꯎꯔꯗꯅ ꯁꯛꯇꯤ ꯑꯗꯨꯝ ꯌꯥꯏꯅꯦ ꯊꯥꯖꯅ ꯅꯣꯏ ꯄꯤ ꯀꯥꯏꯅ ꯌꯥꯝ ꯇꯥꯅꯤꯡꯗꯦꯀꯣ ꯉꯁꯤꯗꯤ ꯋꯥꯔꯤ ꯉꯥꯏꯍꯥꯛ ꯁꯥꯟꯅꯔꯨꯔꯣꯀꯣ ꯑꯩꯈꯣꯏ ꯉꯥꯏꯍꯥꯛ ꯂꯩꯔꯒ ꯊꯣꯛꯂꯛꯀꯦꯕ ꯔꯥꯙꯥꯅ ꯍꯥꯏꯔꯛꯄꯅꯤ ꯊꯥꯖꯅ ꯑꯩꯁꯨ ꯃꯥꯒ ꯁꯥꯟꯅꯅꯤꯡꯕ ꯋꯥꯔꯤ ꯈꯔ ꯂꯩ ꯍꯣꯏ ꯍꯣꯏ ꯌꯥꯔꯦꯀꯣ ꯈꯥꯏꯔꯨ ꯏꯕꯦꯝꯃ ꯄꯨꯟꯁꯤꯕꯅ ꯂꯩꯔꯤꯕ ꯃꯐꯝ ꯑꯗꯨꯗ ꯊꯥꯖ ꯆꯪꯁꯤꯜꯂꯛꯏ ꯀꯅꯥ ꯉꯥꯏꯔꯝꯃꯤꯅꯣ ꯀꯅꯥꯁꯨ ꯉꯥꯏꯗꯦꯗ ꯀꯩ ꯏꯟꯖꯥꯡ ꯆꯥꯔꯛꯀꯦ ꯉꯁꯤꯗꯤ ꯁꯇꯔꯗꯦꯅꯤꯅ ꯕꯔꯗ ꯇꯧꯔꯤ ꯑꯣ ꯏꯄꯣꯛ ꯅꯨꯃꯤꯠꯂꯣ ꯃꯥꯅꯦ ꯉꯥꯏꯍꯥꯛ ꯑꯃꯨꯛ ꯇꯨꯃꯤꯟ ꯂꯩꯅꯩ ꯄꯨꯟꯁꯤꯕꯅ ꯃꯈꯣꯏ ꯑꯇꯩꯗꯤ ꯃꯅꯨꯡꯗ ꯂꯩꯍꯧꯏ ꯑꯗꯣ ꯀꯩꯅꯣꯝꯇ ꯍꯥꯏꯒꯦ ꯉꯁꯤꯗꯤ ꯍꯦꯛꯇ ꯍꯥꯏꯌꯨꯅꯦ ꯄꯨꯟꯁꯤꯕ ꯅꯪꯅ ꯑꯩꯕꯨ ꯅꯨꯡꯁꯤꯕꯤꯕꯒꯤꯗꯃꯛꯇꯗꯤ ꯑꯩꯅ ꯅꯪꯕꯨ ꯌꯥꯝ ꯊꯥꯒꯠꯂꯤ ꯃꯤ ꯑꯃꯅ ꯑꯩꯕꯨ ꯅꯨꯡꯁꯤꯕꯤꯕ ꯍꯥꯏꯕꯁꯦ ꯑꯩꯒꯤ ꯂꯥꯏꯕꯛ ꯌꯥꯝ ꯐꯕꯅꯤ ꯑꯗꯨꯕꯨ ꯑꯩꯈꯣꯏ ꯑꯅꯤꯗꯤ ꯃꯔꯨꯞ ꯑꯣꯏꯅ ꯂꯣꯏꯅꯁꯤ ꯃꯔꯨꯞꯇꯒꯤ ꯍꯦꯟꯕꯗꯤ ꯑꯩ ꯄꯥꯝꯗꯦ ꯄꯨꯟꯁꯤꯕ ꯇꯞꯅ ꯃꯔꯨꯞ ꯑꯩꯅ ꯀꯅꯥꯒꯨꯝꯕ ꯑꯃꯕꯨ ꯊꯃꯣꯏ ꯁꯦꯡꯅ ꯅꯨꯡꯁꯤꯖꯔꯨꯔꯦ ꯊꯃꯣꯏ ꯑꯅꯤ ꯁꯨꯕꯁꯨ ꯄꯥꯝꯗꯦ ꯑꯗꯨꯕꯨ ꯅꯪꯗꯤ ꯑꯩꯒꯤ ꯃꯔꯨꯞꯅꯤ ꯑꯩꯕꯨ ꯋꯥꯔꯧꯕꯤꯒꯅꯨꯀꯣ ꯄꯨꯟꯁꯤꯕ ꯅꯣꯛꯐꯦꯠ ꯇꯧꯗꯨꯅ ꯀꯩꯒꯤ ꯋꯥꯔꯧꯗꯣꯏꯅꯣ ꯅꯪꯒꯨꯝꯕꯤ ꯑꯃ ꯃꯔꯨꯞ ꯑꯣꯏꯅ ꯐꯪꯖꯕꯁꯦ ꯑꯩꯒꯤ ꯂꯥꯏꯕꯛ ꯌꯥꯝ ꯐꯕꯅꯤ ꯀꯩꯁꯨ ꯈꯟꯒꯅꯨ ꯑꯩ ꯀꯩꯁꯨ ꯈꯟꯗꯤ ꯑꯗꯨꯝ ꯇꯤꯟꯅꯁꯤꯀꯣ ꯇꯤꯟꯅꯁꯤ ꯑꯗꯣ ꯉꯁꯤꯗꯤ ꯌꯥꯝ ꯐꯖꯩ ꯀꯅꯥꯕꯨꯅꯣ ꯊꯥꯖꯅ ꯈꯨꯠ ꯊꯤꯜꯂꯒ ꯇꯣ ꯑꯥꯗꯒꯤ ꯔꯤꯛꯁꯣ ꯊꯧꯔꯤꯕ ꯅꯨꯄꯥꯁꯦ ꯀꯩꯅꯣ ꯈꯪꯗꯦꯕ ꯅꯪꯉꯣꯟꯗꯅꯦ ꯅꯪꯉꯣꯟꯗ ꯄꯨꯟꯁꯤꯕ ꯅꯣꯛꯂꯗꯨꯅ ꯏꯀꯥꯏꯕꯅ ꯁꯤꯔꯦꯗ ꯉꯥꯏꯍꯥꯛꯀꯤ ꯃꯇꯨꯡꯗ ꯄꯨꯟꯁꯤꯕ ꯂꯣꯌꯥ ꯍꯣꯏꯗ ꯂꯥꯛꯏ ꯌꯥꯔꯦ ꯑꯩꯅꯦ ꯁꯤ ꯊꯕꯛꯁꯦ ꯇꯣꯛꯑꯅꯤ ꯀꯩꯅꯣ ꯅꯪ ꯍꯥꯏꯗꯨꯕꯣ ꯃꯥꯅ ꯅꯪꯕꯨ ꯌꯥꯝ ꯊꯃꯣꯏ ꯁꯦꯡꯅ ꯅꯨꯡꯁꯤꯖꯩ ꯑꯗꯨꯒ ꯑꯩꯕꯨꯅ ꯃꯥꯒꯤ ꯃꯔꯨꯞ ꯑꯃꯒꯨꯝ ꯈꯟꯈ꯭ꯔꯦ ꯑꯩ ꯇꯣꯛꯑꯒꯦ ꯂꯣꯌꯥ ꯊꯥꯖꯁꯦ ꯌꯥꯝ ꯆꯝꯃꯤ ꯃꯥꯒꯤ ꯊꯃꯣꯏ ꯀꯥꯏꯍꯜꯂꯗꯤ ꯅꯪ ꯄꯥꯞꯄꯨꯅꯤꯀꯣ ꯑꯁ ꯑꯩꯅ ꯀꯩ ꯍꯥꯏꯈꯤꯒꯦ ꯍꯟꯖꯤꯟ ꯍꯟꯖꯤꯟ ꯍꯦꯛ ꯍꯥꯏꯅꯍꯜꯂꯗꯅ ꯅꯪꯁꯨ ꯁꯨꯇꯤ ꯃꯇꯝ ꯂꯣꯏꯔ ꯆꯪꯈ꯭ꯔꯅꯤ ꯑꯗꯨꯗꯩꯗꯤ ꯂꯣꯏꯔꯤ ꯀꯩꯅꯣ ꯂꯣꯌꯥ ꯃꯤ ꯑꯃꯕꯨ ꯀꯩꯍꯧꯕ ꯑꯩ ꯄꯥꯝꯗꯦ ꯃꯗꯨꯅ ꯇꯨꯡꯗ ꯅꯤꯡꯉꯝꯗꯕ ꯄꯦꯟꯗꯕ ꯀꯌꯥ ꯂꯩꯅꯔꯛꯀꯅꯤ ꯑꯗꯨꯒ ꯑꯃꯅ ꯅꯪꯒꯩꯒ ꯁꯥꯟꯅꯒꯗꯕ ꯋꯥꯔꯤ ꯌꯥꯝ ꯂꯩ ꯍꯣꯏꯕ ꯁꯥꯟꯅꯁꯦꯕ ꯑꯗꯣ ꯅꯪ ꯑꯩꯒꯤ ꯊꯕꯛꯁꯦ ꯃꯄꯨꯡ ꯐꯥꯍꯟꯗꯕꯗꯤ ꯌꯥꯔꯣꯏꯀꯣ ꯐꯔꯦ ꯇꯨꯡꯗ ꯐꯐꯠꯇ ꯊꯣꯛꯂꯛꯑꯗꯤ ꯅꯪꯒꯤ ꯗꯥꯏꯇꯅꯤ ꯌꯦꯁ ꯕꯣꯁ ꯑꯁꯨꯝꯅ ꯄꯨꯟꯁꯤꯕꯁꯨ ꯃꯌꯨꯝꯗ ꯍꯜꯂꯛꯑꯦ ꯐꯃꯨꯡꯗ ꯍꯤꯞꯅ ꯍꯤꯞꯅ ꯋꯥꯈꯜ ꯀꯌꯥ ꯈꯜꯂꯤ ꯃꯆꯤꯟꯗ ꯃꯨꯔꯨꯝ ꯃꯨꯔꯨꯝ ꯁꯣꯜꯂꯤ ꯊꯥꯖ ꯅꯨꯄꯤ ꯑꯃꯠꯇꯒ ꯂꯣꯏꯅ ꯇꯤꯟꯅꯔꯛꯇ꯭ꯔꯦ ꯉꯁꯤꯗꯤ ꯊꯥꯖꯕꯨ ꯃꯔꯨꯞ ꯑꯣꯏꯅ ꯐꯪꯖꯔꯦ ꯑꯩꯁꯦ ꯀꯌꯥꯗ ꯂꯥꯏꯕꯛ ꯐꯔꯤꯕꯅꯣ ꯑꯗꯨꯒ ꯑꯃꯔꯣꯝꯗ ꯂꯣꯌꯥ ꯑꯗꯨꯒ ꯊꯥꯖꯒꯤ ꯋꯥꯈꯜ ꯊꯃꯣꯏ ꯀꯌꯥꯗ ꯈꯦꯠꯅꯔꯤꯕꯅꯣ ꯁꯣꯝꯗꯅ ꯂꯣꯌꯥꯒ ꯃꯃꯥꯒ ꯋꯥꯔꯤ ꯁꯥꯟꯅꯔꯤ ꯕꯨꯡꯉꯣ ꯅꯪꯅ ꯇꯧꯔꯤꯁꯤ ꯀꯔꯤꯅꯣ ꯀꯣꯂꯦꯖꯁꯨ ꯅꯤꯡꯊꯤ ꯅꯨꯡꯉꯥꯏꯅ ꯆꯠꯇꯦ ꯏꯆꯥ ꯄꯨꯟꯁꯤꯕꯒꯤ ꯃꯃꯥꯡꯗ ꯌꯥꯝ ꯏꯀꯥꯏꯀꯣ ꯏꯀꯥꯏꯕꯤꯒꯗꯕ ꯑꯩꯅ ꯏꯀꯥꯏꯗ꯭ꯔꯒ ꯏꯃꯥꯅ ꯏꯀꯥꯏꯕꯤꯔꯤꯕ ꯏꯕꯨꯡꯉꯣ ꯅꯪꯕꯨ ꯒ꯭ꯌꯥꯟ ꯑꯝꯇꯗꯤ ꯇꯥꯔꯨ ꯀꯩꯗꯧꯒꯦ ꯑꯩꯈꯣꯏꯒꯤ ꯏꯃꯨꯡꯗ ꯁꯦꯟ ꯊꯣꯛꯄ ꯃꯤ ꯑꯃꯠꯇꯁꯨ ꯌꯥꯎꯗꯦ ꯄꯨꯟꯁꯤꯕ ꯍꯣꯏꯒ ꯀꯌꯥꯗ ꯈꯦꯠꯅꯔꯤꯕꯅꯣ ꯌꯦꯡꯉꯨ ꯅꯪ ꯃꯇꯤꯛ ꯆꯥꯅꯕꯅꯦ ꯑꯃꯨꯛꯇ ꯍꯣꯠꯅꯧ ꯀꯩꯗꯧꯒꯦ ꯄꯨꯟꯁꯤꯕ ꯊꯕꯛ ꯇꯧꯔꯗꯤ ꯑꯩꯅ ꯇꯧꯕꯒ ꯆꯞ ꯃꯥꯟꯅꯩ ꯀꯩꯗꯧꯔꯒꯦ ꯏꯃꯥ ꯑꯗꯨꯒꯤꯅꯤ ꯑꯩꯅ ꯃꯥ ꯗꯦꯜꯂꯤꯗ ꯇꯝꯍꯜꯂꯤꯁꯦ ꯅꯪ ꯑꯃꯅꯦ ꯍꯥꯏꯕꯤꯗꯦ ꯍꯥꯏꯔꯤꯁꯤꯅꯤ ꯅꯪꯅꯦ ꯑꯉꯥꯡ ꯃꯆꯥꯃꯛꯁꯨ ꯅꯠꯇ꯭ꯔꯕꯅꯤꯀꯣ ꯏꯃꯥ ꯅꯪꯁꯦ ꯋꯨꯐꯔꯒ ꯑꯣꯏꯔꯗꯤꯅꯦ ꯐꯖꯅ ꯊꯤꯟꯗꯅꯤ ꯑꯁꯨꯝꯅ ꯅꯨꯃꯤꯠ ꯈꯔꯅꯤ ꯍꯧꯈ꯭ꯔꯦ ꯅꯣꯡꯃ ꯀꯣꯂꯦꯖꯇꯅꯤ ꯔꯥꯙꯥꯅ ꯀꯩꯀꯩ ꯍꯥꯏꯅꯔꯤꯒꯦ ꯅꯣꯏ ꯑꯅꯤꯕꯣ ꯐ꯭ꯔꯦꯟ ꯖꯁ ꯐ꯭ꯔꯦꯟ ꯑꯁ ꯏꯪꯂꯤꯁ ꯀꯝꯇ ꯉꯥꯏꯈꯣ ꯅꯨꯄꯤꯒ ꯅꯨꯄꯥꯒꯕꯨ ꯀꯃꯥꯏꯅ ꯇꯤꯟꯅꯗꯣꯏꯅꯣ ꯇꯤꯟꯅꯕ ꯌꯥꯗꯦ ꯍꯥꯏꯕꯒ ꯂꯩꯕ꯭ꯔꯥꯅꯦ ꯂꯩ ꯃꯁꯥ ꯃꯊꯟꯇ ꯅꯨꯡꯁꯤꯅꯔꯛꯑꯦ ꯍꯥꯏꯕꯅꯤ ꯑꯗꯣ ꯑꯩꯗꯤ ꯈꯪꯗꯦ ꯄꯨꯟꯁꯤꯕꯁꯦ ꯌꯥꯝꯗꯤ ꯆꯝꯃꯤ ꯃꯤꯁꯨ ꯉꯝꯖꯗꯦ ꯃꯥꯒꯤ ꯃꯇꯧꯁꯦ ꯑꯃꯨꯛꯁꯨ ꯌꯥꯝ ꯅꯨꯡꯁꯤ ꯑꯗꯨꯕꯨ ꯃꯥꯗꯤ ꯑꯩꯒꯤ ꯑꯃꯠꯇ ꯉꯥꯏꯔꯕ ꯕꯣꯏꯐ꯭ꯔꯦꯟ BF ꯅꯠꯇꯦꯀꯣ ꯏꯕꯦꯝꯃ ꯅꯪꯒꯤꯗꯃꯛꯅꯦ ꯑꯩ ꯑꯣꯏꯅ ꯃꯊꯥ ꯁꯥꯕꯤ ꯈꯪꯗ꯭ꯔꯦꯗ ꯔꯥꯙꯥ ꯂꯣꯌꯥꯅ ꯈꯜꯂꯤꯕꯁꯤꯅ ꯀꯩꯅꯣ ꯌꯦꯡꯈꯤꯕ ꯍꯥꯏꯕꯗꯨꯅꯤ ꯌꯦꯡꯉꯨ ꯌꯦꯡꯉꯨ
Yenguko nang sira phau hi yengu nang sidiba. Numit adugi matungdani punsibaga thajaga wari sanai. Thajana kidawrige. Sum dairi basanarambani. Mapanam ta thoglo. Kaigino. Thokta thoglo bamta. Punsiba phone paina mapanda thogle. Thogle. Tha yengminase. Hayeng purnima ne. Yam phasadrane. Yam phase. Adubu thaja manadi thaja nangondagi hende. Haibadi thaja mahakti phajaba khaktani. Ningthibadi nate. Adubu nangondadi animak pulli. Ish asibu wane na. Thaja nangdi aigi marup asingbani. Thaja gi minok adudabu halo. Thaja nangi minok na purnima ne. Thaja nangni kaplaga na thasi ni. Thasi budi aingodu hanbigano. Purnima khakta ubo isano. Aigi mid asina. Aidi kapoida. Kapasu nangna dum thembidaw leiri. Nangbu nokhanaba hotnaringai kaphanbagi matam amamuk leiraro. Ado punsiba nang changdaw kyam watlige. Kuiraroi. Changani next month ani. O ado paudi dum phaunasi ko. Phaunarugumse hairo. Wari sanaringai punsibadi mama thoklakpa khanghaudre. Sanana punsibagi lengjumda pop thai. Aduga hai. Ibungo thabal ko na yengminaro chagamta jathokhodana. Punsiba khangpre khangna thabal ha thaja charseima. Horena mo yengminaro ko lao ima jangamage. Punsiba ikaina leptuna leihawi. Honda mo punsibana thaja Thajadi mathanta pangnokta noktuna leikre. Koino nangna pangnokta noi. Aidi somda loire. Pharese changta chathoro. Loira tawragi ko. Hoi loiraga tawro. Asumna matam khara hokre. Punsiba chatpagi matam so asum nakselai. Nongma punsibagi yumdani. Ima kainom taijagi. Hayuni karino. Ima ina changdringaida imanabi amakak chak chara ama chaminagi. Sana laknaraduna namanabirane tha yengminabaduro. Ima nachana karamba matamda oidaba ngangba yaukhragine. Imanabini yam luna tinaba. Phagi tawbanida imana ichagi apambado adum tawgaidawrage. Pharima adude pau haikrage ko. Hoi haikro. Numit adumaktada loyagi yumdani. Punsibana thajado akhoida chakawni nangsu laudana. Bera dadro dude. Loya thajase aigi de singba marupa mani. Nang magi thamoi ka henge hainadi khanganu ko. Nupi amalle nang koigi koijaroibo. Kariba phagi dai saunarakani ko. Ado nang jangdo kuidra haidaine. Thajaga chak chamina doise adugini. Oh nangdi civil service coaching tawni na haidaine. Graduation hek loibaga tawrani. Kana hono ko nang mai paktaba yadabani. Ai soidana hotnadoini. Ado nangdi makha kai tawkhine. Khangdreda otto inthorage. Punsibana loyada kinna thille. Mi oina podi mi magum hingadabani. Nangna khongna khutek banatini. College fajan kaw matam leiri. Kana hono se. Kaino khangdeba. Nangi haunabido hauranuda ai gyan yam tari. Tani na. Numidangi matamne thajagi yumdane. Bema nangbu nasaga ngamdabrane. Kishu tawde daima. Ngai khone hei. Nangdi hauzik tamisi loiraga kari tamkhige haibano. Tamaroi daima. Ima hoigi mating pangaga oina leirage. Hai madu yadene. Ima leiri sidi makha tamkhidawni. Ima leiri ko. Ima thabaga moina thirage ai tamaroigeba. Khangdreda ima hoina paisa thoktabanina ne nakhoigi na ning thunghanba sungamdre. Yareba ima ai yawat pamta leiti pangkhandei khanjiladana. Wari sanaringai phone ama lai punsiba calling. Thaja phone paikhatuna magi kala jangai. Hello chaksarabo. Nangdi chadrida loibudi loiri. Ado kidoramino. Imaga wari sum sarambani. Ado
ꯋꯥ ꯑꯝꯇ ꯍꯥꯏꯒꯦ. ꯍꯥꯏꯌꯣ. ꯍꯌꯦꯡꯗꯤ ꯑꯩꯈꯣꯏꯗ ꯆꯥꯛ ꯆꯔꯥ ꯑꯝꯇ ꯆꯥꯃꯤꯟꯅꯁꯤ. ꯇꯜꯂꯤꯆꯣ, ꯉꯝꯃꯔꯣꯏ, ꯏꯀꯥꯏꯖꯩ. ꯐꯥꯒꯤ ꯅꯠꯇꯤꯌꯦ. ꯑꯩꯅ ꯃꯃꯥ ꯍꯣꯏꯗ ꯂꯣꯏꯅ ꯍꯥꯏꯈ꯭ꯔꯕꯅꯤ. ꯍꯌꯦꯡ ꯑꯩ ꯂꯧꯕ ꯂꯥꯛꯀꯦ. ꯊꯤꯟꯁꯨ ꯊꯤꯟꯕꯤꯗꯣꯏꯅꯤ. ꯑꯁ, ꯑꯣꯟꯊꯣꯛꯄꯅꯤꯍꯦ. ꯏꯃꯥ ꯍꯣꯏꯅ ꯑꯃꯨꯛ ꯂꯥꯟꯅ ꯈꯟꯈ꯭ꯔꯅꯤꯕ. ꯈꯜꯂꯨꯏ, ꯑꯩꯅ ꯐꯖꯅ ꯍꯥꯏꯈ꯭ꯔꯦ. ꯁꯨꯝ ꯑꯩꯅ ꯆꯪꯗ꯭ꯔꯤꯉꯩꯗ ꯆꯥꯛ ꯆꯥꯃꯤꯟꯅꯅꯤꯡꯗꯅ ꯇꯧꯕꯅꯤ. ꯍꯣꯏ, ꯌꯥꯔꯒꯦ. ꯑꯗꯣ ꯏꯗꯤ ꯌꯥꯝ ꯏꯀꯥꯏꯌꯦ. ꯑꯗꯨꯛ ꯆꯥꯎꯔꯒ ꯏꯀꯥꯏꯕ ꯈꯪꯕ꯭ꯔꯅꯦ? ꯅꯪꯀꯣꯅ ꯌꯥꯝ ꯍꯧꯖꯅꯨ. ꯊꯥꯖ, ꯃꯔꯨꯞ ꯑꯃ ꯑꯣꯏꯕꯒꯤ ꯃꯔꯤꯁꯦ ꯃꯄꯣꯛꯀꯤ ꯑꯣꯏꯅ ꯊꯝꯁꯤ. ꯑꯩꯗꯤ ꯅꯪꯒ ꯈꯪꯅꯕ ꯇꯤꯟꯅꯕ ꯐꯪꯕꯁꯦ ꯌꯥꯝ ꯍꯔꯥꯎꯏ. ꯆꯞ ꯃꯥꯟꯅꯩ. ꯃꯊꯪꯒꯤ ꯅꯨꯃꯤꯠꯅꯤ. ꯍꯥꯏꯅꯈꯤꯕꯒꯤ ꯃꯇꯨꯡ ꯏꯟꯅ ꯊꯥꯖ ꯄꯨꯟꯁꯤꯕ ꯍꯣꯏꯗ ꯂꯥꯛꯏ. ꯁꯅꯥꯅ ꯏꯕꯦꯝꯃꯔꯥ, ꯂꯥꯛꯑꯣ ꯂꯥꯛꯑꯣ, ꯆꯪꯉꯣ ꯆꯪꯉꯣ. ꯍꯣꯏ ꯏꯃꯥ, ꯌꯥꯅꯤ. ꯊꯥꯖꯅ ꯈꯣꯡꯎꯞ ꯂꯧꯊꯣꯛꯀꯦ ꯇꯧꯏ. ꯑꯗꯨꯝ ꯌꯥꯎꯖꯁꯅꯨ, ꯁꯤꯁꯨ ꯅꯌꯨꯝꯅꯦ. ꯏꯃꯥꯒ ꯆꯥꯛꯈꯨꯝꯗ ꯆꯪꯁꯤꯜꯂꯛꯑꯣ. ꯍꯣꯏ ꯏꯃꯥ. ꯁꯅꯥꯒ ꯊꯥꯖꯒ ꯆꯥꯛꯈꯨꯝꯗ ꯋꯥꯔꯤ ꯁꯥꯟꯅꯗꯨꯅ ꯆꯥꯛ ꯂꯣꯏꯁꯤꯜꯂꯤ. ꯁꯅꯥꯅ, ꯏꯆꯥꯗꯤ ꯃꯁꯛꯅ ꯃꯁꯛ ꯐꯖꯔꯤꯕ ꯀꯔꯤ ꯂꯝꯗꯒꯤꯅꯣꯅꯦ? ꯋꯥꯡꯈꯩꯗꯩꯅꯦ ꯏꯃꯥ. ꯑꯩꯈꯣꯏ ꯏꯕꯨꯡꯉꯣꯒ ꯇꯤꯟꯅꯕꯗꯤ ꯀꯌꯥꯝ ꯀꯨꯏꯔꯕ? ꯀꯨꯏꯔꯦ ꯏꯃꯥ. ꯊꯥꯒꯠꯄꯒꯤ ꯋꯥꯗꯤ ꯅꯠꯇꯦꯀꯣ. ꯅꯪ ꯃꯔꯨꯞꯁꯦ ꯒ꯭ꯌꯥꯟ ꯌꯥꯝ ꯇꯥꯕꯅꯤ. ꯅꯤꯁꯥ ꯍꯥꯏꯔ ꯆꯥꯗꯦ, ꯃꯤꯁꯨ ꯌꯥꯝ ꯉꯝꯗꯕꯅꯤ. ꯑꯩꯁꯨ ꯈꯪꯉꯤ ꯏꯃꯥ. ꯐꯃꯟꯗꯅ ꯃꯤꯅ ꯎꯁꯤꯠꯂꯔꯣꯏꯅ ꯑꯩꯅꯁꯨ ꯉꯥꯡꯉꯤꯅꯤ. ꯉꯥꯡꯊꯠꯂꯣ, ꯑꯗꯨꯅꯤ. ꯑꯩꯗꯤꯅꯦ ꯏꯆꯥꯒꯨꯝꯕꯤ ꯑꯃꯇ ꯏꯃꯥ ꯑꯣꯏꯅ ꯄꯥꯝꯃꯤ. ꯊꯥꯖ ꯋꯥꯗꯤ ꯉꯥꯡꯗ ꯅꯣꯛꯐꯦꯠ ꯇꯧꯅ ꯐꯝꯗꯨꯅ ꯂꯩ. ꯃꯥꯒꯤꯕꯨ ꯈꯪꯅꯖꯕꯒ ꯂꯩꯕ꯭ꯔꯅꯤ ꯏꯕꯦꯝꯃ? ꯂꯩꯇꯕꯅꯤꯗ ꯏꯃꯥ. ꯅꯨꯄꯤꯒꯤ ꯋꯥꯈꯜꯒ ꯑꯝꯇ ꯂꯩꯇꯕꯅꯤ. ꯏꯆꯥꯒ ꯅꯠꯇ꯭ꯔꯣ ꯊꯥ ꯌꯦꯡꯃꯤꯟꯅꯕꯗꯨꯕꯣ? ꯊꯥꯖ ꯏꯀꯥꯏꯃꯟꯗꯨꯅ ꯋꯥ ꯉꯥꯡꯐꯝ ꯈꯪꯗꯦ. ꯊꯥꯖꯒꯤ ꯃꯇꯧꯗꯨꯗ ꯁꯅꯥꯅ, ꯌꯦꯡꯃꯤꯟꯅꯧ. ꯍꯌꯦꯡꯋꯥꯏ ꯐꯥꯎꯕ ꯌꯦꯡꯃꯤꯟꯅꯧ. ꯏꯃꯥꯅ ꯌꯥꯔꯤꯀꯣ, ꯏꯃꯥꯅ ꯌꯥꯏ. ꯊꯥꯖ ꯏꯀꯥꯏꯃꯟꯈꯤꯗꯨꯅ ꯃꯊꯟꯇ ꯅꯣꯛꯃꯤ ꯐꯝꯗꯨꯅ ꯑꯗꯨꯃꯛ ꯂꯩ. ꯑꯁꯨꯝꯅ ꯆꯥꯛ ꯆꯥꯕ ꯂꯣꯏꯔꯦ. ꯄꯨꯟꯁꯤꯕꯒꯤ ꯃꯄꯥꯗꯤ ꯊꯕꯛ ꯆꯠꯈꯤꯕꯅ ꯌꯨꯝꯗ ꯂꯩꯇꯦ. ꯃꯈꯣꯏ ꯑꯍꯨꯝ ꯋꯥꯔꯤ ꯁꯥꯟꯅꯗꯨꯅ ꯂꯩ. ꯕꯨꯡꯉꯣ, ꯏꯕꯦꯝꯃꯁꯤ ꯅꯪꯅ ꯈꯔ ꯃꯌꯨꯝ ꯐꯥꯎ ꯊꯤꯟꯕꯤꯌꯨꯀꯣ. ꯐꯅꯤ ꯏꯃꯥ. ꯊꯥꯖ ꯃꯉꯛ ꯈꯥꯏꯔꯗꯨꯅ, ꯌꯥꯔꯅꯤꯌꯦ ꯏꯃꯥ, ꯑꯩ ꯑꯗꯨꯝ ꯆꯠꯈꯤꯒꯦ. ꯍꯦ, ꯌꯥꯗꯦ. ꯏꯆꯥꯅ ꯊꯟꯇ ꯆꯠꯄ ꯌꯥꯗꯦꯀꯣ. ꯅꯪ ꯑꯩ ꯁꯥꯎꯔꯛꯀꯅꯤꯀꯣ, ꯑꯩꯕꯨ ꯃꯤꯇꯣꯞꯀꯤ ꯇꯥꯏꯞꯇ. ꯍꯣꯏ ꯕꯥ, ꯊꯤꯜꯂꯨꯕ. ꯀꯩꯅꯣ ꯈꯪꯗꯦ. ꯁꯅꯥꯅ ꯑꯅꯤꯗꯨꯒꯤ ꯃꯇꯧꯗꯨꯗ ꯏꯃꯥꯅ ꯌꯥꯏꯗ. ꯄꯨꯟꯁꯤꯕ ꯃꯃꯥꯗ ꯁꯨꯛꯇꯣꯛꯑꯒ ꯌꯦꯡꯉꯤ. ꯉꯥꯏꯈꯣꯅꯦ ꯏꯕꯦꯝꯃ, ꯅꯈꯣꯏꯒꯤꯗꯤ ꯏꯆꯤꯜ ꯏꯅꯥꯎ ꯀꯌꯥꯅꯣ? ꯏꯃꯥ ꯕꯕꯥꯗꯤ ꯂꯣꯏꯅ ꯂꯩꯔꯤꯀꯣ? 3ꯅꯦ ꯏꯃꯥ. ꯑꯩꯒꯤ ꯏꯊꯛꯇ ꯏꯕꯨꯡ ꯑꯃ, ꯑꯗꯨꯒ ꯏꯈꯥꯗ ꯅꯨꯄꯥ ꯑꯃꯒ ꯂꯩꯔꯤ. ꯏꯃꯥ ꯕꯕꯥ ꯂꯣꯏꯅ ꯂꯩꯔꯤ. ꯐꯩ. ꯅꯪꯁꯨꯅꯦ ꯒ꯭ꯔꯦꯖꯨꯑꯦꯁꯟ ꯂꯣꯏꯔꯒ ꯃꯥꯁꯇꯔ ꯇꯧꯊꯣꯛꯎ. ꯂꯥꯏꯔꯤꯛ ꯍꯥꯏꯁꯤꯗꯤꯅꯦ ꯌꯥꯔꯤꯡꯈꯩ ꯇꯝꯒꯗꯕꯅꯤ. ꯍꯣꯏ ꯏꯃꯥ. ꯑꯁꯨꯝꯅ ꯋꯥꯔꯤ ꯋꯥꯇꯥꯏ ꯀꯌꯥ ꯁꯥꯟꯅꯔꯕ ꯃꯇꯨꯡꯗ ꯄꯨꯟꯁꯤꯕꯅ ꯊꯥꯖꯕ ꯃꯌꯨꯝꯗ ꯊꯤꯟꯕꯤꯔꯛꯏ. ꯊꯥꯖ ꯍꯣꯏꯒꯤ ꯊꯣꯡꯒꯥꯜꯗꯅꯤ. ꯑꯗꯨꯗꯤ ꯑꯩ ꯑꯃꯨꯛ ꯆꯠꯈ꯭ꯔꯒꯦ. ꯊꯥꯖꯅ ꯄꯨꯟꯁꯤꯕꯒꯤ ꯃꯈꯨꯠ ꯑꯗꯣ ꯇꯥꯞ ꯐꯥꯏ. ꯀꯩꯅꯣ ꯈꯨꯠꯀ ꯐꯥꯔꯤꯁꯤꯕꯣ? ꯑꯩꯈꯣꯏꯗ ꯆꯪꯉꯨꯈꯤꯁꯤ. ꯇꯜꯂꯦꯗ, ꯑꯩ ꯆꯠꯈ꯭ꯔꯒꯦꯕ. ꯊꯥꯖꯅ ꯄꯨꯟꯁꯤꯕꯒꯤ ꯃꯈꯨꯠ ꯄꯥꯏꯗꯨꯅ ꯅꯝꯗꯅ ꯆꯤꯡꯁꯤꯜꯂꯤ. ꯄꯨꯟꯁꯤꯕ ꯌꯥꯅꯤꯡꯗ ꯆꯪꯉꯛꯏ. ꯁꯨꯃꯥꯡꯗ ꯃꯃꯥ ꯂꯩꯔꯝꯃꯤ. ꯏꯃꯥ, ꯑꯩ ꯍꯜꯂꯛꯑꯦ. ꯔꯥꯅꯤꯅ, ꯏꯕꯨꯡꯉꯣꯁꯤꯔ ꯅꯪꯒꯤ ꯃꯔꯨꯞꯇꯣ? ꯃꯥꯅꯦ ꯏꯃꯥ. ꯄꯨꯟꯁꯤꯕꯅ ꯊꯥꯖꯒꯤ ꯃꯃꯥꯗ ꯈꯨꯔꯨꯝꯖꯩ. ꯏꯃꯥ, ꯅꯆꯥ ꯈꯨꯔꯨꯝꯖꯔꯤ. ꯌꯥꯔꯦ. ꯑꯣꯟꯊꯣꯛꯅ ꯅꯨꯡꯁꯤꯈ꯭ꯔꯦꯗ ꯏꯆꯥꯗꯤ. ꯏꯃꯥ, ꯑꯩꯈꯣꯏ ꯌꯨꯝꯂꯩ ꯀꯩꯔꯩꯁꯤꯒ ꯃꯈꯣꯏꯒꯅꯦ ꯌꯥꯝ ꯊꯤꯅ ꯈꯦꯠꯅꯈ꯭ꯔꯖꯥꯠꯅꯤꯗ. ꯈꯣꯡꯁꯦ ꯅꯥꯟꯊꯨꯒꯦ ꯇꯧꯏ. ꯄꯨꯟꯁꯤꯕꯅ ꯊꯥꯖꯗ ꯃꯃꯤꯠ ꯄꯩꯅ ꯌꯦꯡꯉꯤ. ꯊꯥꯖꯅ ꯃꯤꯠꯆꯤ ꯈꯠꯆꯤꯜꯂꯛꯏ. ꯆꯠꯂꯨꯅꯦ ꯅꯪꯕꯣ, ꯆꯥꯒ ꯂꯣꯜꯂꯛꯎꯅꯦ. ꯉꯥꯛꯇꯪ ꯐꯝꯃꯝꯃꯨꯀꯣ ꯄꯨꯟꯁꯤꯕ, ꯏꯃꯥꯒ ꯋꯥꯔꯤ ꯁꯥꯟꯅꯔꯝꯃꯣꯕ. ꯅꯨꯃꯤꯠ ꯑꯗꯨꯒꯤ ꯅꯨꯃꯤꯗꯥꯡꯅꯤ. ꯄꯨꯟꯁꯤꯕꯒ ꯊꯥꯖꯒ ꯐꯣꯟꯗ ꯋꯥꯔꯤ ꯁꯥꯟꯅꯩ. ꯉꯁꯥꯏ ꯏꯃꯥꯅ ꯀꯩ ꯍꯥꯏꯒꯦ? ꯈꯪꯗꯦꯗ, ꯖꯥꯠ ꯌꯥꯝ ꯍꯥꯏ. ꯏꯃꯥꯗꯣ ꯌꯥꯝ ꯆꯝꯃꯦ, ꯌꯥꯝ ꯅꯨꯡꯁꯤꯌꯦ. ꯑꯗꯨꯕꯨꯗꯤ ꯅꯣꯏ ꯏꯃꯥꯁꯨ ꯌꯥꯝ ꯐꯩ. ꯑꯩꯈꯣꯏꯗꯤ ꯅꯈꯣꯏꯒ ꯌꯦꯡꯅꯔꯗꯤ ꯌꯥꯗ꯭ꯔꯦꯗ. ꯑꯩꯈꯣꯏꯗ ꯑꯩꯅ ꯄꯨꯁꯤꯜꯂꯤꯗꯣ, ꯀꯣꯟꯅ ꯑꯩꯅ ꯏꯀꯥꯏꯔꯛꯄꯁꯤꯗꯤ. ꯊꯥꯖ, ꯄꯩꯁꯥ ꯂꯟ ꯊꯨꯝ ꯍꯥꯏꯕꯁꯤꯗꯤ ꯑꯍꯦꯟꯕ ꯂꯟꯅꯤ. ꯑꯁꯦꯡꯕ ꯂꯟꯗꯤ ꯃꯤꯑꯣꯏꯕꯒꯤ ꯃꯤꯅꯨꯡꯁꯤ ꯑꯗꯨꯕꯨꯅꯤ. ꯃꯇꯨꯡꯗ ꯑꯗꯨꯝꯅ ꯍꯥꯏꯒꯅꯨꯀꯣ. ꯍꯣꯏ, ꯑꯩ ꯍꯥꯏꯔꯔꯣꯏꯒꯦ. ꯑꯗꯣ ꯀꯩꯅꯣꯝꯇ ꯍꯪꯒꯦꯅꯦ.
ꯅꯪꯒ ꯈꯪꯅꯔꯤꯕ ꯃꯍꯥꯛꯇꯣ ꯀꯩ ꯃꯤꯡ ꯀꯧꯒꯦ? ꯀꯩ ꯂꯝꯗꯒꯤꯅꯣ? ꯊꯥꯖ ꯍꯩꯅꯗꯅ ꯂꯣꯌꯥ ꯀꯧꯏ, ꯀꯥꯟꯆꯤꯄꯨꯔꯗꯩꯅꯤ꯫ ꯈꯪꯗꯦꯗ ꯄꯨꯟꯁꯤꯕ, ꯑꯩꯅꯗꯤ ꯃꯥꯕꯨ ꯌꯥꯝ ꯅꯨꯡꯁꯤꯖꯩ, ꯑꯗꯨꯕꯨ ꯃꯥꯅꯗꯤ ꯀꯔꯤ ꯈꯜꯂꯤꯕꯅꯣ ꯍꯥꯏꯕ ꯑꯩ ꯈꯪꯗꯦ꯫ ꯑꯃꯨꯛꯁꯨ ꯇꯣꯛꯅꯔꯒ ꯋꯥꯏ ꯁꯪꯅ ꯏꯊꯟꯇ ꯂꯩꯔꯁꯤꯔꯅ ꯈꯜꯂꯛꯄ ꯌꯥꯎꯏ꯫ ꯑꯦꯍꯦꯔꯥ, ꯐꯖꯅ ꯑꯗꯨꯝ ꯂꯩꯅꯧꯗ꯫ ꯅꯨꯡꯁꯤꯕ ꯍꯥꯏꯕꯁꯤꯗꯤ ꯃꯤꯉꯣꯟꯗ ꯅꯤꯖꯒꯗꯕ ꯅꯠꯇꯦ, ꯑꯩꯈꯣꯏꯅ ꯄꯤꯒꯗꯕꯅꯤ, ꯎꯠꯀꯗꯕꯅꯤ꯫ ꯑꯗꯨꯕꯨꯗꯤ ꯆꯨꯝꯃꯤ, ꯅꯪꯅ ꯈꯜꯂꯤꯕ ꯑꯗꯨꯝꯅ ꯃꯥꯅꯁꯨ ꯈꯟꯕꯤꯔꯗꯤ ꯑꯩꯅ ꯀꯌꯥꯗ ꯄꯦꯟꯖꯒꯗꯕ꯫ ꯈꯜꯂꯛꯄ ꯑꯣꯏꯔꯁꯅꯨꯁꯦ꯫ ꯋꯥꯔꯤ ꯁꯥꯟꯅꯔꯤꯉꯩ ꯊꯥꯖꯗ ꯂꯣꯌꯥꯒꯤ ꯋꯦꯇꯤꯡ ꯂꯩ꯫ ꯄꯨꯟꯁꯤꯕ, ꯂꯣꯌꯥꯒꯤ ꯋꯦꯇꯤꯡ ꯂꯩꯔꯦ, ꯑꯝꯇ ꯄꯥꯏꯒꯦꯀꯣ? ꯑꯩ ꯊꯝꯃꯒꯦ꯫ ꯊꯥꯖ ꯂꯣꯌꯥꯒ ꯑꯃꯨꯛ ꯋꯥꯔꯤ ꯁꯥꯟꯅꯩ꯫ ꯋꯦꯇꯤꯡ ꯌꯥꯝ ꯂꯩꯅ? ꯏꯃꯥꯟꯅꯕꯅꯤ꯫ ꯅꯆꯤꯟ ꯊꯤꯅꯨ, ꯅꯨꯄꯥ ꯅꯠꯇ꯭ꯔꯣ? ꯍꯥ? ꯑꯩꯕꯨ ꯊꯥꯖꯧꯋꯣ, ꯄꯨꯟꯁꯤꯕ ꯀꯧꯏ, ꯌꯥꯝ ꯐꯕ ꯃꯔꯨꯞꯅꯤ꯫ ꯂꯣꯌꯥ ꯋꯥ ꯉꯥꯡꯐꯝ ꯈꯪꯗꯦ꯫ ꯌꯥꯔꯦ ꯌꯥꯔꯦ ꯇꯣ꯫ ꯊꯥꯖꯗꯅ ꯉꯁꯤꯗꯤ ꯐꯣꯟꯒ ꯇꯧꯔꯛꯏꯅ? ꯔꯥꯎꯟ ꯁꯨꯝ ꯂꯥꯛꯄꯅꯤ꯫ ꯀꯩꯕ ꯍꯧꯖꯤꯛꯀꯤꯗꯣ? ꯁꯨꯝ ꯅꯤꯡꯁꯤꯡꯂꯛꯄꯒꯤꯅꯦ ꯍꯥꯏꯕ꯫ ꯂꯣꯌꯥ, ꯅꯪ ꯌꯥꯝ ꯍꯣꯡꯉꯤ꯫ ꯑꯩ ꯂꯣꯌꯥꯅꯤ, ꯂꯣꯌꯥ, ꯑꯩ ꯀꯩꯝꯇ ꯍꯣꯡꯖꯗꯦꯀꯣ ꯕꯦꯝꯃ꯫ ꯑꯩꯁꯨ ꯑꯄꯪꯕ ꯃꯤꯗꯤ ꯅꯠꯇꯦꯗ, ꯅꯪꯒꯤ ꯋꯥꯍꯩ ꯈꯨꯗꯤꯡꯒꯤ ꯑꯥꯔꯊ ꯑꯩꯁꯨ ꯈꯪꯉꯤ꯫ ꯌꯥꯝ ꯑꯣꯖꯥꯔꯕ? ꯍꯥ, ꯑꯣꯖꯥꯔꯣ? ꯑꯣꯖꯥꯒꯤ ꯋꯥ ꯅꯠꯇꯦꯗ, ꯑꯩꯁꯨ ꯃꯤꯅꯤ꯫ ꯂꯣꯌꯥꯅ ꯀꯔꯤꯝꯇ ꯍꯥꯏꯔꯝꯗ ꯐꯣꯟ ꯊꯝꯈꯤ꯫ ꯊꯥꯖꯁꯨ ꯇꯧꯔꯔꯣꯏ ꯍꯥꯏꯅ ꯇꯧꯗ꯭ꯔꯦ꯫ ꯃꯊꯪꯒꯤ ꯅꯨꯃꯤꯠꯅꯤ, ꯀꯣꯂꯦꯖꯇꯅꯤ꯫ ꯊꯥꯖꯒ ꯃꯃꯥꯟꯅꯕꯤꯁꯤꯡꯒ ꯋꯥꯔꯤ ꯁꯥꯟꯅꯩ꯫ ꯊꯥꯖꯅ ꯉꯔꯥꯡꯗꯤ ꯄꯤ ꯍꯣꯏꯗ ꯆꯠꯂꯨꯏ, ꯆꯥꯛꯁꯨ ꯆꯥꯔꯛꯏ꯫ ꯔꯥꯙꯥꯅ ꯑꯩꯁꯨꯅꯦ ꯑꯩꯈꯣꯏ ꯑꯔꯨꯟ ꯍꯣꯏꯗ ꯆꯥꯔꯨꯏ꯫ ꯊꯣꯏꯕꯤꯅ ꯑꯩꯁꯨꯅꯦ ꯑꯩꯈꯣꯏ ꯌꯣꯍꯦꯟꯕ ꯍꯣꯏꯗ ꯆꯠꯂꯨꯏꯅ, ꯃꯤ ꯂꯣꯏ ꯈꯪꯅꯩꯗ ꯑꯩꯗꯤ꯫ ꯌꯥꯔꯦ ꯇꯣꯛꯑꯣ, ꯅꯣꯏꯅ ꯚꯥꯞ ꯍꯦꯛꯇ ꯐꯖꯤꯜꯂꯦ꯫ ꯊꯥꯔꯤꯛ ꯊꯥꯅ ꯃꯇꯥꯡꯁꯤꯗꯗꯤ ꯑꯩ ꯇꯨꯃꯤꯟ ꯂꯩꯖꯔꯒꯦꯀꯣ, ꯍꯥꯏꯗꯤ ꯑꯩꯈꯣꯏ ꯐ꯭ꯌꯨꯆꯔ ꯃꯥꯗꯔ ꯏꯟ ꯂꯣꯒ ꯑꯩꯒꯗꯤ ꯈꯪꯅꯗ꯭ꯔꯤꯕ꯫ ꯅꯣꯏ ꯂꯣꯏ ꯁꯤꯟꯕꯤꯔꯣꯍꯦ꯫ ꯔꯥꯙꯥꯅ ꯃꯈꯥ ꯇꯥꯔꯛꯎꯅꯦ꯫ ꯃꯃꯥꯁꯨ ꯌꯥꯝ ꯐꯩꯌꯦ, ꯏꯃꯨꯡꯁꯨ ꯌꯥꯝ ꯂꯤꯡꯉꯤ꯫ ꯄꯨꯟꯁꯤꯕꯁꯦ ꯑꯩꯒꯤ ꯃꯔꯨꯞ ꯑꯁꯦꯡꯕꯅꯤ, ꯑꯩꯒꯤꯗꯃꯛꯁꯨ ꯌꯥꯝ ꯋꯥꯕꯤ꯫ ꯃꯥ ꯆꯪꯈ꯭ꯔꯗꯤ ꯑꯩꯗꯤ ꯌꯥꯝ ꯅꯨꯡꯉꯥꯏꯔꯣꯏꯗ꯫ ꯍꯧꯔꯦ꯫ ꯊꯥꯔꯤꯛ ꯊꯥꯅ ꯍꯥꯏꯔꯛꯄꯅꯤ꯫ ꯊꯣꯏꯕꯤꯅ ꯑꯍꯥꯟꯕ ꯁꯤꯝꯇꯣꯝꯅꯤ ꯃꯗꯣ꯫ ꯄꯨꯔꯅꯤꯃꯥꯅ ꯍꯦ ꯑꯐꯪꯕꯤ, ꯃꯗꯣ ꯅꯪꯅ ꯄꯨꯟꯁꯤꯕ ꯅꯨꯡꯁꯤꯕ ꯍꯧꯔꯛꯑꯕꯅꯤ ꯀꯣ꯫ ꯅꯨꯄꯤ ꯑꯩꯈꯣꯏꯗꯤꯅꯦ ꯊꯃꯣꯏꯗ ꯂꯩꯕ ꯋꯥꯁꯦ ꯅꯨꯄꯥꯗ ꯐꯣꯡꯗꯣꯛꯄ ꯍꯦꯛꯇ ꯉꯝꯗꯦ, ꯑꯗꯨꯅꯅꯦ ꯃꯇꯝ ꯂꯩꯔꯤꯉꯩ ꯌꯥꯔꯦ ꯆꯦꯜꯂꯁꯤ ꯀꯣꯈꯥꯏꯌꯨ꯫ ꯑꯁꯣꯝꯅ ꯃꯌꯥꯝ ꯄꯨꯂꯞ ꯅꯣꯛꯃꯤꯟꯅꯩ꯫ ꯊꯥꯖꯅ ꯄꯨꯔꯅꯤꯃꯥ, ꯅꯪ ꯌꯥꯝ ꯍꯧꯅꯨꯍꯦ꯫ ꯊꯥꯔꯤꯛ ꯊꯥꯅ ꯑꯩꯁꯨ ꯀꯣ, ꯑꯩꯈꯣꯏ ꯁꯥꯏꯗꯣ ꯑꯍꯥꯟꯕꯗ ꯁꯨꯡꯌꯥ ꯌꯥꯔꯝꯗꯦ, ꯌꯥꯝ ꯌꯥꯔꯝꯗꯦꯕ꯫ ꯀꯣꯟꯅꯗꯤꯅꯦ ꯑꯩꯅ ꯑꯣꯏꯅ ꯃꯥ ꯀꯣꯏꯔꯤꯅꯤ ꯈꯪꯉꯕ꯫ ꯌꯥꯝ ꯋꯥꯕꯅꯤꯀꯣ, ꯅꯨꯡꯁꯤꯕꯁꯦ ꯌꯥꯝ ꯁꯥꯊꯤꯕꯅꯤ ꯏꯕꯦꯝꯃ꯫ ꯊꯣꯏꯕꯤꯅ ꯑꯁ ꯑꯩꯁꯨꯅꯤꯅꯦ ꯏꯕꯦꯝꯃ, ꯑꯩꯅ ꯀꯣꯆꯤꯡ ꯆꯠꯄꯗꯅꯦ ꯒꯥꯔꯤ ꯊꯧꯅ ꯊꯧꯅ ꯌꯣꯍꯦꯟꯕ ꯍꯣꯏꯒꯤ ꯒꯦꯠꯇ ꯌꯦꯡꯕꯗꯣ ꯍꯧꯖꯤꯛꯐꯥꯎꯅꯦ ꯉꯛꯁꯦ ꯅꯥꯔꯤ꯫ ꯍꯧꯖꯤꯛꯇꯤ ꯃꯥꯅ ꯑꯩ ꯀꯣꯏꯔꯒ ꯑꯩꯅ ꯃꯥ ꯅꯨꯡꯁꯤꯔꯤꯅꯤ꯫ ꯑꯁꯨꯝꯅ ꯃꯌꯥꯝ ꯄꯨꯂꯞ